ये मेरा राइट साइड में जो है, ये कुकी है और ये मेइतेई है। और हम लोग एक ही साथ रहते हैं, एक ही भड्डू का पका हुआ खाना खाते हैं और एक ही कमरे में सोते हैं, एक ही साथ ड्यूटी करते हैं। हमारा आपस में कोई भेदभाव नहीं है। ये भी इनको भाई मानता है, ये भी इनको भाई मानता है। ꯑꯩꯈꯣꯏꯒꯤ ꯃꯅꯤꯄꯨꯔꯒꯤ ꯏꯔꯥꯡ ꯑꯁꯦ ꯅꯣꯡꯃ ꯅꯣꯡꯃꯒꯤ ꯏꯪꯊꯕꯗꯤ ꯂꯥꯏꯔꯗꯅ ꯅꯣꯡꯃ ꯅꯣꯡꯃꯒꯤ ꯃꯩ ꯆꯥꯛꯄꯁꯦ ꯍꯦꯟꯖꯤꯜꯂꯛꯂꯤꯕ꯫ ꯑꯩꯈꯣꯏꯅ ꯈꯪꯗꯕꯒꯤ ꯋꯥꯅꯤꯕ, ꯑꯩꯈꯣꯏꯒꯤ ꯃꯅꯤꯄꯨꯔꯗ ꯊꯣꯛꯂꯤꯕ ꯏꯔꯥꯡꯁꯤꯡꯁꯦ ꯑꯩꯈꯣꯏꯅ ꯐꯪꯂꯤꯕ, ꯍꯥꯏꯕꯗꯤ ꯎꯔꯤꯕ, ꯇꯥꯔꯤꯕ, ꯌꯦꯡꯕ ꯐꯪꯂꯤꯕ ꯚꯤꯗꯤꯑꯣꯁꯤꯡꯁꯦ ꯈꯖꯤꯛ ꯈꯛꯇꯅꯤꯕ꯫ ꯃꯁꯤꯒꯤ ꯃꯅꯨꯡꯗ ꯆꯪꯂꯒ ꯑꯩꯈꯣꯏꯅ ꯌꯦꯡꯕ ꯃꯇꯝꯗꯗꯤ ꯃꯁꯤꯗꯒꯤ ꯑꯍꯦꯟꯕ ꯀꯌꯥ ꯑꯃ ꯊꯣꯛꯂꯤꯕ꯫ ꯅꯣꯡꯃꯒꯤ ꯅꯣꯡꯃꯒꯤ ꯏꯔꯥꯡ ꯑꯁꯦ ꯍꯟꯊꯕꯗꯤ ꯂꯥꯏꯔꯗꯅ ꯅꯣꯡꯃ ꯅꯣꯡꯃꯒꯤ ꯍꯦꯟꯖꯜꯂꯛꯂꯤꯕ꯫ ꯃꯥꯏꯀꯩ ꯑꯃꯗꯒꯤ ꯏꯪꯊꯕ ꯍꯥꯏꯕ꯭ꯔꯥ ꯃꯗꯨ ꯂꯩꯇꯦ, ꯃꯥꯏꯀꯩ ꯑꯃꯗꯒꯤ ꯏꯪꯊꯕ ꯍꯥꯏꯕ꯭ꯔꯥ ꯃꯗꯨ ꯂꯩꯇꯦ꯫ ꯑꯩꯅ ꯃꯁꯤꯗꯩꯁꯤꯡꯗ ꯀꯨꯀꯤ ꯏꯆꯤꯜ ꯏꯅꯥꯎꯁꯤꯡꯗ ꯑꯩꯈꯣꯏꯒꯤ ꯍꯥꯏꯖꯅꯤꯡꯕꯗꯤ, ꯑꯩꯈꯣꯏꯒꯤ ST status ꯇꯥꯜꯂꯤꯕ ꯑꯩꯈꯣꯏ ꯃꯩꯇꯩꯅ ꯃꯁꯤꯗꯩꯁꯤꯗ ꯑꯩꯈꯣꯏꯅ ꯇꯥꯜꯂꯤꯕꯁꯦ ꯑꯩꯈꯣꯏ ꯒꯣꯚꯔꯟꯃꯦꯟꯗꯒꯤ ꯇꯥꯟꯖꯕꯅꯦꯕ, ꯅꯈꯣꯏꯗ ꯂꯥꯛꯂꯒ ꯇꯥꯟꯕ ꯅꯠꯇꯦꯕ꯫ ꯃꯁꯤꯗꯩꯁꯤꯗ ꯌꯥꯅꯤꯡꯗꯕ ꯂꯩꯔꯒꯗꯤ ꯒꯣꯚꯔꯟꯃꯦꯟꯗ ꯆꯠꯂꯒ ꯍꯥꯏꯌꯨ꯫ ꯑꯗꯨꯗ ꯑꯩꯅ ꯍꯥꯏꯖꯅꯤꯡꯕꯗꯤ, ꯃꯔꯥꯜ ꯂꯩꯖꯗꯕ ꯃꯤꯁꯤꯡꯒꯤ ꯏꯃꯨꯡ ꯃꯅꯨꯡ ꯃꯩ ꯊꯥꯔꯗꯨꯅ, ꯃꯔꯥꯜ ꯂꯩꯖꯗꯕ ꯃꯤꯕꯨ ꯅꯣꯡꯃꯩꯅ ꯀꯥꯞꯂꯗꯨꯅ ꯃꯇꯧ ꯑꯁꯨꯝꯅ ꯃꯊ꯭ꯋꯥꯏ ꯃꯥꯡꯍꯟꯕꯤꯕ, ꯃꯁꯤꯒꯨꯝꯕ ꯀꯌꯥꯁꯦ ꯇꯧꯕꯤꯒꯅꯨꯕ꯫ ꯅꯪꯅ ꯌꯥꯅꯤꯡꯗꯕ ꯂꯩꯔꯒꯗꯤ ꯑꯩꯈꯣꯏꯒꯤ ꯑꯣꯊꯣꯔꯤꯇꯤ, ꯑꯣꯊꯣꯔꯥꯏꯖ ꯄꯤꯔꯤꯕ ꯃꯤꯑꯣꯏꯁꯤꯡꯗꯣ ꯃꯗꯨꯗ ꯆꯠꯂꯒ ꯅꯪꯅ ꯍꯥꯏꯅꯤꯡꯕ, ꯊꯝꯅꯤꯡꯕ, ꯅꯪꯅ ꯉꯥꯡꯅꯤꯡꯕ ꯑꯗꯨ ꯉꯥꯡꯉꯨꯕ꯫ ꯃꯗꯨꯗꯩꯗꯨꯗ ꯑꯩ ꯃꯁꯤ ꯄꯥꯝꯃꯤ ꯍꯥꯏꯗꯨꯅ ꯆꯠꯂꯒ ꯅꯣꯟꯖꯔꯤꯕ ꯃꯤꯑꯣꯏ ꯑꯗꯨꯒꯤ ꯃꯔꯥꯜ ꯂꯩꯇꯦꯕ꯫ ꯃꯗꯨꯗ ꯑꯣꯊꯣꯔꯥꯏꯖ ꯄꯤꯔꯤꯕ ꯃꯤꯑꯣꯏ ꯑꯗꯣ, ꯃꯤꯑꯣꯏ ꯑꯗꯨꯒꯤ ꯃꯔꯥꯜ ꯂꯩꯔꯒꯁꯨ ꯃꯥꯒꯤꯅꯦꯕ꯫ ꯃꯗꯨꯗꯩꯗꯨꯗ ꯅꯪꯅ ꯌꯥꯅꯤꯡꯗꯕ ꯂꯩꯔꯒꯗꯤ ꯆꯠꯂꯒ ꯅꯪꯅ ꯍꯥꯏꯕ ꯌꯥꯏꯕ, ꯃꯗꯨ ꯄꯤꯒꯅꯨ ꯍꯥꯏꯗꯨꯅ꯫ ꯑꯗꯨꯃꯛꯄꯨ ꯃꯤꯑꯣꯏ ꯑꯗꯨꯗ ꯃꯁꯤ ꯄꯤꯌꯨ ꯍꯥꯏꯗꯨꯅ ꯍꯥꯏꯔꯤꯕ ꯃꯤꯑꯣꯏ ꯑꯗꯨꯗ ꯃꯔꯥꯜ ꯁꯤꯟꯐꯝ ꯊꯣꯛꯇꯦꯕ꯫ ꯑꯩꯈꯣꯏꯒꯤ ꯃꯅꯤꯄꯨꯔꯗ ꯉꯁꯤ ꯅꯣꯡꯃꯒꯤ ꯆꯔꯥ ꯇꯥꯜꯂ ꯆꯥꯖꯕ, ꯑꯩꯈꯣꯏꯒꯤ ꯀꯩꯊꯦꯜꯒꯨꯝꯕꯗ ꯌꯦꯟꯁꯥꯡ ꯅꯥꯄꯤ, ꯉꯥ ꯌꯣꯜꯂꯗꯨꯅ ꯆꯥꯖꯕ ꯃꯤꯑꯣꯏ ꯀꯌꯥ ꯑꯃ ꯂꯩꯔꯤꯕ꯫ ꯃꯈꯣꯏꯒꯤ ꯄꯨꯟꯁꯤ ꯑꯁꯦ ꯃꯇꯧ ꯀꯔꯝꯅ ꯂꯦꯜꯂꯝꯒꯅꯤ ꯈꯟꯗꯨꯅ ꯌꯦꯡꯉꯨꯕ꯫ ꯃꯁꯤ ꯈꯛꯇ ꯅꯠꯇꯅ ꯑꯩꯈꯣꯏꯒꯤ ꯀꯨꯀꯤ ꯏꯆꯤꯜ ꯏꯅꯥꯎꯁꯤꯡꯗꯁꯨ ꯆꯤꯡꯗ ꯇꯝꯗ ꯄꯣꯠꯆꯩ ꯅꯨꯡꯆꯩ ꯊꯥꯔꯗꯨꯅ ꯅꯣꯡꯃꯒꯤ ꯀꯩꯊꯦꯜꯗ ꯆꯥꯛ ꯏꯁꯤꯡ, ꯑꯩꯈꯣꯏꯒꯤ ꯌꯦꯟꯁꯥꯡ ꯌꯣꯜꯂꯗꯨꯅ ꯏꯃꯨꯡ ꯃꯅꯨꯡ ꯄꯨꯅꯕ ꯍꯣꯠꯅꯖꯔꯤꯕ ꯃꯈꯣꯏꯒꯤ ꯄꯨꯟꯁꯤ ꯑꯗꯨꯁꯨ ꯃꯇꯧ ꯀꯔꯝꯅ ꯂꯦꯜꯂꯝꯒꯅꯤ ꯐꯖꯅ ꯈꯜꯂꯨꯕ꯫ ꯃꯁꯤꯗꯩꯁꯤꯗ ꯋꯥꯍꯧꯔꯤꯕꯁꯦ ꯑꯩꯈꯣꯏ ꯂꯥꯏꯔꯕ ꯈꯛꯇ ꯋꯥꯗꯨꯅ ꯂꯩꯍꯧꯒꯅꯤꯕ꯫ ꯂꯥꯏꯔꯕ ꯀꯌꯥ ꯑꯃꯒꯤ ꯌꯨꯝ ꯃꯩ ꯊꯥꯈ꯭ꯔꯦ, ꯅꯨꯡꯉꯥꯏꯕ ꯀꯌꯥ ꯑꯃꯗꯤ ꯃꯈꯣꯏ ꯃꯇꯝ ꯈꯔꯒꯤ ꯃꯇꯨꯡꯗ ꯑꯗꯨꯝ ꯅꯣꯔꯃꯦꯜ ꯂꯥꯏꯐꯇ ꯍꯟꯖꯤꯟꯈ꯭ꯔꯒꯅꯤ꯫ ꯑꯗꯨꯃꯛꯄꯨ ꯂꯥꯏꯔꯕ ꯑꯃꯒꯤ ꯏꯃꯨꯡꯗꯤ ꯃꯁꯤꯅ ꯃꯔꯝ ꯑꯣꯏꯔꯒ ꯑꯗꯨꯝ ꯋꯥꯗꯨꯅ ꯂꯩꯍꯧꯔꯒꯅꯤꯕ꯫ ꯃꯁꯤꯒꯤ ꯄꯥꯞ ꯑꯁꯦ ꯀꯅꯥꯅ ꯄꯨꯒꯗꯕꯅꯣꯕ? ꯀꯨꯀꯤ ꯏꯆꯤꯜ ꯏꯅꯥꯎꯅ ꯄꯨꯒꯗ꯭ꯔꯥ, ꯅꯠꯇ꯭ꯔꯒꯅ ꯃꯩꯇꯩ ꯏꯆꯤꯜ ꯏꯅꯥꯎꯅ ꯄꯨꯒꯗ꯭ꯔꯥ? ꯑꯩꯅ ꯍꯥꯏꯖꯅꯤꯡꯕꯗꯤ ꯃꯥꯏꯀꯩ ꯑꯅꯤꯃꯛꯇꯒꯤ ꯏꯪꯊꯔꯒ ꯑꯩꯈꯣꯏꯒꯤ ꯍꯪꯐꯝ ꯊꯣꯛꯄ ꯃꯤꯑꯣꯏ ꯑꯗꯨꯗ ꯆꯠꯂꯒ, ꯋꯥꯔꯤ ꯁꯥꯟꯅꯐꯝ ꯊꯣꯛꯄ ꯃꯤꯑꯣꯏ ꯑꯗꯨꯗ ꯆꯠꯂꯒ ꯃꯁꯤꯒꯤ ꯃꯔꯝꯗ ꯏꯪꯊꯅꯅꯕꯒꯤꯗꯃꯛꯇ ꯀꯃꯥꯏꯅ ꯀꯔꯤ ꯇꯧꯔꯒ ꯋꯥꯔꯤ ꯁꯥꯟꯅꯕꯅ ꯐꯒꯗ꯭ꯔꯥ ꯍꯥꯏꯅ ꯈꯜꯂꯤꯕ꯫ ꯃꯇꯧ ꯑꯁꯨꯝꯅ ꯑꯗꯨꯝ ꯂꯩꯔꯒꯗꯤ ꯑꯩꯈꯣꯏ ꯏꯃꯥ ꯂꯩꯕꯥꯛ ꯃꯅꯤꯄꯨꯔ ꯑꯁꯦ ꯇꯨꯡꯗ ꯑꯩꯈꯣꯏ ꯇꯧꯅꯤꯡꯉꯥꯏ ꯀꯔꯤꯁꯨ ꯂꯩꯔꯔꯣꯏꯕ꯫ ꯃꯁꯤ ꯑꯩꯈꯣꯏꯒꯤ ꯍꯤꯁꯇ꯭ꯔꯤ ꯀ꯭ꯔꯤꯌꯦꯠ ꯑꯃ ꯑꯣꯏꯈ꯭ꯔꯕꯅꯦꯕ꯫ ꯃꯁꯤꯅ ꯂꯥꯛꯀꯗꯕ ꯃꯇꯝꯗ ꯃꯤꯑꯣꯏ ꯀꯌꯥ ꯑꯃꯅ ꯅꯪ ꯃꯄꯥꯟ ꯂꯝꯗ ꯊꯣꯛꯂꯒꯁꯨ, ꯃꯄꯥꯟꯗ ꯆꯠꯄ ꯃꯇꯝꯗꯁꯨ ꯅꯈꯣꯏꯒꯤ ꯃꯅꯤꯄꯨꯔ ꯑꯗꯨꯗꯤ ꯐꯖꯅ ꯂꯩꯃꯤꯟꯅꯗꯕꯅꯤ, ꯑꯃꯅ ꯑꯃꯕꯨ ꯍꯥꯠꯅꯕꯅꯤ, ꯑꯃꯅ ꯑꯃꯒꯤ ꯌꯨꯝꯕꯨ ꯃꯩ ꯊꯥꯅꯕꯅꯤ ꯍꯥꯏꯅꯈ꯭ꯔꯒꯅꯤꯕ꯫ ꯃꯁꯤ ꯑꯗꯨꯝ ꯍꯥꯏꯅꯈ꯭ꯔꯒꯅꯤ꯫ ꯃꯁꯤ ꯑꯩꯈꯣꯏꯅ ꯀꯛꯄ ꯉꯝꯒꯗꯕ ꯅꯠꯇꯦꯕ꯫ ꯀꯔꯤꯒꯨꯝꯕ ꯃꯇꯝ ꯑꯃꯗ ꯃꯁꯤꯅ ꯏꯪꯊꯔꯕ ꯃꯇꯝꯗꯁꯨ ꯅꯪꯅ ꯃꯄꯥꯟ ꯂꯝꯗ ꯊꯣꯛꯂꯛꯄ ꯃꯇꯝꯗ ꯃꯅꯤꯄꯨꯔꯒꯤ ꯍꯤꯁꯇ꯭ꯔꯤ ꯊꯤꯒꯠꯂꯛꯄꯗ, ꯋꯥꯔꯤ ꯁꯥꯟꯅꯔꯛꯄꯗ, ꯑꯇꯣꯞꯄ ꯀꯅꯥ ꯑꯃꯅ ꯅꯈꯣꯏ ꯃꯅꯤꯄꯨꯔꯗꯨꯗꯤ ꯌꯨꯝꯒ ꯃꯩ ꯊꯥꯅꯕꯅꯤ, ꯑꯃꯅ ꯑꯃꯕꯨ ꯌꯦꯡꯕ ꯌꯥꯅꯗꯕꯅꯤ, ꯅꯈꯣꯏ ꯈꯨꯟꯗꯨꯕꯨ ꯃꯇꯧ ꯀꯔꯝꯅ ꯂꯩꯔꯤꯕ, ꯅꯈꯣꯏꯕꯨ ꯃꯗꯨꯗ ꯂꯩꯕꯗ ꯌꯥꯝ ꯁꯦꯐꯇꯤ ꯑꯣꯏꯕ꯭ꯔꯥ, ꯁꯦꯐ ꯐꯤꯜ ꯇꯧꯕ꯭ꯔꯣ? ꯃꯁꯤ ꯑꯗꯨꯝ ꯉꯥꯡꯅꯗꯨꯅ ꯂꯩꯍꯧꯈ꯭ꯔꯒꯅꯦꯕ꯫ ꯃꯁꯤꯒꯤ ꯃꯇꯥꯡꯗ ꯑꯩ ꯚꯤꯗꯤꯑꯣ ꯃꯆꯥ ꯑꯃꯈꯛꯇꯪ ꯑꯩꯈꯣꯏꯒꯤ ꯀꯨꯀꯤ ꯃꯥꯏꯀꯩꯗꯒꯤꯁꯨ, ꯑꯩꯈꯣꯏꯒꯤ ꯃꯩꯇꯩ ꯃꯥꯏꯀꯩꯗꯒꯤꯁꯨ ꯚꯤꯗꯤꯑꯣ ꯃꯆꯥ ꯑꯃꯇꯪ ꯄ꯭ꯂꯦ ꯇꯧꯖꯔꯛꯈꯤꯕ, ꯑꯩꯈꯣꯏꯒꯤ ꯉꯥꯛ ꯁꯦꯜꯂꯤꯕ ꯑꯩꯈꯣꯏꯒꯤ ꯐꯧꯖꯤ ꯑꯥꯔꯃꯤ ꯑꯃꯅ ꯃꯥꯒꯤ ꯑꯣꯄꯤꯅꯤꯌꯟ ꯈꯔ ꯊꯝꯖꯕꯅꯦꯕ꯫ ꯃꯁꯤꯒꯤ ꯋꯥꯍꯩ ꯑꯁꯦ ꯃꯌꯥꯝ ꯇꯥꯕꯤꯌꯨꯕ꯫ जय हिंद दोस्तों, मैं अपना इंट्रोडक्शन ज़रूरी नहीं समझता हूँ। मैं एक सैनिक हूँ। मैं हमारा भारत सरकार के हुक्म पर चलने वाला एक सैनिक हूँ और मेरा संदेश एक देशवासियों के लिए, हमारे देशवासियों के लिए है और पता नहीं कहाँ तक असर करेगा ये, मगर मैं एक पॉजिटिव सोच और एक अच्छा काम के लिए एक संदेश देना चाहता हूँ, जो फिलहाल आप सभी को पता है मणिपुर का सिचुएशन, जो आपस में कम्युनल क्लैश हुआ है, जो भी जिस वजह से भी हुआ होगा, वो हमें एग्जैक्टली हमें भी पता नहीं है, मगर ये बहुत ही, मतलब, दुखद चीज़ हो रहा है, जो बहुत लोगों का लॉस हुआ है इसमें, जिन्होंने खोया है, उनका कभी भरपाई शायद ना भी हो पाए। तो हम एक सैनिक हैं, तो हमारे लिए कोई पॉलिटिकल का वो नहीं होता है, प्रेशर नहीं होता है। हमारे लिए जो सरकार है, वही हमारा सरकार है, जो चल रहा है, वही हमारा सरकार है। मगर क्या है, मैं एक एग्जांपल देना चाहता हूँ। हम यहाँ पर हमारे साथ में हम सब मिल करके चलते हैं, जैसे कि हमारे साथ में कुकी भाई भी है और मेइतेई भी है, तो हम सब मिल करके साथ में चलते हैं। जो मैं अभी बुलाना चाहूँगा, इधर आ जाओ, आप भी आइए। ये मेरा राइट साइड में जो है, ये कुकी है और ये मेइतेई है। और हम लोग एक ही साथ रहते हैं, एक ही भड्डू का पका हुआ खाना खाते हैं और एक ही कमरे में सोते हैं, एक ही साथ ड्यूटी करते हैं। हमारा आपस में कोई भेदभाव नहीं है। ये भी इनको भाई मानता है, ये भी इनको भाई मानता है। और हम सब इस चीज़ को हमने फैलाना है, हेट्रेड नहीं फैलाना है, हमने फैलाना है प्यार, संदेश देना है, क्योंकि वायलेंस में कोई वो नहीं है, कामयाबी नहीं मिलेगा वायलेंस से। आपको प्यार और भाईचारा से ही आपका काम बनेगा, सॉल्यूशन उसी से ही आएगा। तो हथियार ही उठाना है तो देश के लिए उठाओ, देश के हित पे उठाओ और किसी का बरखिलाफ मत काम करो। आपस में जितना हो सके भाईचारा से रह करके प्यार का संदेश फैलाओ। इसी में ही हम सभी के लिए अच्छा है, हमारा अपनों के लिए अच्छा है और